ꯊꯤꯔꯤꯕ ꯃꯈꯩ ꯂꯣꯏꯅꯥꯏꯗꯕ, ꯈꯜꯂꯤꯕ ꯃꯈꯩ ꯂꯣꯏꯈꯟꯗꯕ, ꯅꯧꯅ ꯈꯣꯡꯗꯥꯔꯛꯂꯤꯕ ꯑꯏꯕ ꯑꯏꯕꯤꯁꯤꯡꯒꯤ ꯊꯃꯣꯏꯗ ꯃꯌꯣꯜ ꯆꯣꯡꯂꯛꯅꯕ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯖꯕ ꯄꯥꯟꯗꯝꯗ ꯄꯥꯡꯊꯣꯛꯆꯕ ꯊꯧꯔꯝ ꯁꯩꯔꯦꯡ ꯏꯁꯤ ꯑꯏꯕ ꯊꯤꯁꯤ꯫ ꯑꯍꯥꯟꯕꯃꯛꯇꯗ ꯅꯣꯡꯊꯣꯝꯕꯝ ꯀꯣꯃꯣꯜ ꯑꯩꯍꯥꯛꯅ ꯃꯤꯌꯥꯝꯒꯤ ꯃꯐꯝꯗ ꯈꯨꯔꯨꯝꯖꯔꯤ꯫ ꯆꯠꯈꯤꯕ ꯃꯦ ꯊꯥꯒꯤ ꯅꯣꯡꯁꯤꯡ 8, 2022 ꯏꯪ ꯅꯣꯡꯃꯥꯏꯖꯤꯡꯒꯤ ꯌꯥꯏꯐꯔꯕ ꯄꯨꯡꯐꯝꯗ ꯂꯝꯗꯝ ꯑꯁꯤꯒꯤ, ꯃꯥꯂꯦꯝ ꯑꯁꯤꯒꯤ ꯑꯣꯖꯥꯁꯤꯡ ꯑꯃꯗꯤ ꯑꯏꯕ ꯑꯏꯕꯤꯁꯤꯡꯅ ꯏꯔꯤꯕ ꯁꯩꯔꯦꯡꯁꯤꯡ ꯑꯁꯤꯗꯒꯤ ꯈꯔꯇꯪ ꯂꯧꯈꯠꯆꯔꯒ ꯁꯩꯔꯦꯡ ꯏꯁꯤ ꯑꯏꯕ ꯊꯤꯁꯤ ꯍꯥꯏꯅ ꯃꯤꯡꯊꯣꯜꯕ ꯁꯩꯔꯦꯡ ꯄꯥꯊꯣꯛꯄꯒꯤ ꯊꯧꯔꯝ ꯑꯃ ꯃꯤꯌꯥꯝꯒꯤ ꯃꯐꯝꯗ ꯈꯨꯗꯣꯜ ꯇꯝꯖꯕꯒꯤ ꯊꯧꯔꯝ ꯍꯧꯗꯣꯛꯆꯈꯔꯦ꯫ ꯊꯧꯔꯝ ꯑꯁꯤ ꯃꯔꯨ ꯑꯣꯏꯅ ꯅꯧꯅ ꯆꯣꯡꯊꯣꯔꯛꯂꯤꯕ ꯑꯏꯕ ꯑꯏꯕꯤꯁꯤꯡꯒꯤ ꯊꯃꯣꯏꯗ ꯁꯩꯔꯦꯡ ꯏꯅꯤꯡꯕꯒꯤ ꯋꯥꯈꯜ ꯃꯌꯣꯜ ꯆꯣꯡꯂꯛꯅꯕꯒꯤ ꯄꯥꯟꯗꯝꯗ ꯄꯥꯟꯗꯝꯖꯔꯒ ꯄꯨꯊꯣꯛꯆꯕꯅꯤ꯫ ꯊꯧꯔꯝ ꯑꯁꯤꯅ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯕ ꯐꯪꯖꯕꯒꯤ ꯈꯨꯗꯣꯡꯆꯥꯕ ꯐꯪꯖꯔꯦ ꯍꯥꯏꯅ ꯂꯧꯖꯔꯦ꯫ ꯉꯁꯤ ꯏꯪ ꯀꯨꯝꯖꯥ 2025 ꯑꯦꯄ꯭ꯔꯤꯜ ꯊꯥꯒꯤ ꯅꯣꯡꯁꯤꯡ 1, ꯂꯩꯕꯥꯛꯄꯣꯛꯄ ꯅꯨꯃꯤꯠꯀꯤ ꯌꯥꯏꯐꯔꯕ ꯄꯨꯡꯐꯝꯗ ꯑꯄꯨꯟꯕ ꯄꯣꯔꯣꯝꯂꯦꯟ ꯃꯔꯨꯞ ꯑꯁꯥꯝ ꯍꯣꯖꯥꯏ ꯔꯦꯖꯤꯁꯇ꯭ꯔꯦꯁꯟ ꯅꯝꯕꯔ 265ꯀꯤ ꯃꯈꯥꯗ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 98ꯔꯛꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯁꯨꯞꯅ ꯁꯩꯔꯦꯡ ꯃꯉꯥꯈꯛ ꯈꯟꯒꯠꯆꯗꯨꯅ ꯃꯤꯌꯥꯝꯒꯤ ꯃꯐꯝꯗ ꯈꯨꯗꯣꯜ ꯇꯝꯖꯔꯤ꯫ ꯄꯥꯡꯊꯣꯛꯇꯨꯅ ꯂꯥꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 98ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯥꯟꯕꯒꯤ ꯁꯩꯔꯦꯡ ꯑꯣꯏꯅ ꯂꯧꯈꯠꯆꯔꯦ ꯑꯣꯖꯥ ꯆꯪꯒꯣꯝꯃꯌꯨꯝ ꯃꯣꯍꯣꯟꯒꯤ ꯁꯩꯔꯦꯡ ꯂꯩꯔꯥꯡ ꯂꯩꯔꯦꯟ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯦ ꯏꯪꯔꯥꯖꯤ ꯆꯍꯤꯔꯣꯜ 2025ꯒꯤ ꯃꯥꯔꯆ ꯊꯥꯒꯤ ꯅꯣꯡꯁꯤꯡ 13, 14ꯗ ꯁꯤꯡꯒꯦꯔꯀꯣꯟꯗ ꯄꯥꯡꯊꯣꯛꯈꯤꯕ ꯆꯍꯤꯔꯣꯜ 95ꯁꯨꯕ ꯑꯄꯣꯛꯄ ꯃꯔꯨꯞꯀꯤ ꯂꯝꯇꯥ ꯊꯥꯕꯨꯡ ꯃꯤꯐꯝꯒ ꯃꯔꯤ ꯂꯩꯅꯅ ꯄꯥꯡꯊꯣꯛꯈꯤꯕ ꯊꯧꯔꯝ ꯑꯗꯨꯗ ꯐꯣꯡꯗꯣꯛꯈꯤꯕ ꯑꯈꯟꯅꯕ ꯅꯤꯡꯁꯤꯡ ꯆꯦꯐꯣꯡ ꯌꯥꯀꯥꯏꯔꯣꯜ 2025 ꯏꯪꯗ ꯐꯣꯡꯗꯣꯛꯈ꯭ꯔꯕ ꯁꯩꯔꯦꯡ ꯑꯃꯅꯤ꯫ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯟꯕꯝ ꯀꯃꯜ ꯏꯁꯥꯃꯛ꯫ ꯄꯥꯊꯣꯛꯆꯔꯤ ꯂꯩꯔꯥꯡ ꯂꯩꯔꯦꯟ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯤꯒꯤ ꯑꯏꯕ ꯑꯣꯖꯥ ꯆꯥꯡꯒꯝꯃꯌꯨꯝ ꯃꯣꯍꯟ ꯁꯤꯡꯍ꯫ ꯂꯩꯔꯥꯡ ꯂꯩꯔꯦꯟ꯫ ꯕꯔꯥꯛ ꯇꯝꯄꯥꯛꯀꯤ ꯃꯄꯥꯔꯤ, ꯑꯄꯣꯛꯄ ꯂꯥꯏꯅꯤꯡꯒꯤꯗꯤ ꯑꯊꯣꯏꯕ, ꯃꯤꯇꯩ ꯈꯨꯟꯅꯥꯏꯒꯤꯗꯤ ꯃꯩꯇꯥꯟ ꯑꯔꯥꯕ, ꯈꯨꯟꯅꯥꯏꯒꯤꯇ ꯈꯟꯖꯕ ꯃꯄꯥꯔꯤ, ꯑꯄꯣꯛꯄ ꯃꯔꯨꯞꯀꯤ ꯂꯨꯆꯤꯡ ꯄꯨꯔꯦꯟ, ꯃꯥꯂꯦꯝ ꯇꯝꯄꯥꯛꯇ ꯃꯌꯦꯡꯉꯤ, ꯂꯥꯏꯅꯤꯡꯍꯟ ꯅꯥꯎꯔꯤꯌꯥ ꯐꯨꯂꯣ, ꯅꯪꯇꯒꯤ ꯃꯤꯡꯂꯦꯟ꯫ ꯁꯪꯕꯥꯅꯕ ꯅꯣꯡꯃꯗꯣꯜꯗ ꯃꯌꯦꯡꯉꯤ, ꯑꯋꯥꯡꯗ ꯉꯥꯟꯊꯣꯏꯔꯤꯕ ꯙ꯭ꯔꯨꯕ ꯊꯋꯥꯟꯃꯤꯆꯥꯛꯀ ꯄꯥꯡꯈꯛꯅꯤ ꯅꯪꯁꯦ꯫ ꯍꯦ ꯇꯥꯏꯕꯪꯄꯥꯟꯕ ꯅꯪꯅ ꯂꯩꯔꯤꯕ ꯃꯈꯩ, ꯂꯥꯏꯅꯤꯡꯍꯟ ꯃꯥꯒꯤ ꯃꯤꯡꯂꯦꯟꯗꯤ ꯀꯥꯎꯕ ꯃꯨꯠꯄ ꯂꯩꯔꯔꯣꯏ꯫ ꯍꯩꯂꯥꯀꯥꯟꯗꯤ ꯖꯤꯂꯥꯒꯤ ꯂꯩꯀꯣꯜꯗ ꯁꯥꯠꯄ ꯍꯦ ꯂꯩꯔꯥꯡ ꯂꯩꯔꯦꯟ, ꯂꯥꯏꯁ꯭ꯔꯝ ꯈꯨꯟꯒꯤ ꯅꯥꯎꯔꯦꯝ ꯁꯥꯒꯩꯗ ꯆꯥꯎꯕ ꯑꯃꯗꯤ ꯊꯝꯕꯧ ꯗꯦꯕꯤꯒꯤ ꯃꯊꯥꯅꯨꯡꯗ ꯏꯪ ꯀꯨꯝꯖꯥ 888ꯗ ꯃꯄꯥꯔꯤ ꯃꯥꯕꯨ ꯇꯥꯏꯕꯪ ꯃꯄꯨꯅ ꯁꯤꯟꯅꯕꯤꯈꯤ꯫ ꯁꯔꯀꯥꯔꯒꯤ ꯊꯧꯗꯥ ꯀꯌꯥ ꯀꯌꯥꯗ ꯑꯃꯗꯤ ꯃꯤꯇꯩ ꯈꯨꯟꯅꯥꯏꯒꯤꯗꯃꯛ ꯈꯧꯔꯤ ꯀꯪꯖꯔꯝꯕ ꯇꯥꯏꯕꯪ ꯂꯣꯝꯕꯒꯤ ꯃꯤꯀꯨꯞ ꯄꯨꯡꯖꯥꯅ ꯂꯥꯛꯂꯕꯗ ꯏꯪ ꯀꯨꯝꯖꯥ 941ꯗ ꯃꯄꯨꯒꯤ ꯈꯨꯌꯥꯗ ꯍꯩꯅꯝ ꯂꯩꯅꯝ ꯑꯣꯏꯅ ꯆꯪꯖꯈꯤ꯫ ꯑꯋꯥꯠꯄ ꯂꯩꯇ꯭ꯔꯕ ꯃꯥꯒꯤ ꯁꯛꯇ ꯆꯨꯗ ꯁꯑꯣꯡꯗ ꯁꯥꯗꯥꯗ ꯑꯄꯣꯛꯄ ꯂꯥꯏꯅꯤꯡꯒꯤ ꯂꯥꯏꯅꯤꯡꯍꯜ, ꯅꯪꯒꯤ ꯄꯨꯌꯥ ꯂꯥꯏꯋꯥ ꯂꯥꯏꯔꯣꯟ, ꯃꯤꯇꯩ ꯍꯧꯐꯝ ꯋꯥꯔꯤ, ꯃꯤꯇꯩ ꯈꯨꯟꯅꯥꯏ ꯃꯥꯡꯗ ꯃꯃꯜ ꯅꯥꯏꯗ꯭ꯔꯕ ꯈꯨꯗꯣꯜ ꯀꯌꯥ ꯃꯨꯠ ꯅꯥꯏꯗꯅ ꯊꯝꯕꯤꯔꯝꯂꯦ꯫ ꯂꯣꯏꯖꯔꯦ꯫ ꯄꯥꯡꯊꯣꯛꯇꯨꯅ ꯂꯥꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 98ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯅꯤꯁꯨꯕ ꯁꯩꯔꯦꯡ ꯑꯣꯏꯅ ꯂꯧꯈꯠꯆꯔꯦ꯫ ꯑꯁꯥꯝꯒꯤ ꯍꯣꯖꯥꯏ ꯀꯧꯕ ꯂꯝꯗꯝꯒꯤ ꯑꯝꯇꯣꯂꯥ ꯈꯨꯂꯦꯟꯗ ꯂꯩꯕꯤꯔꯤꯕ ꯅꯣꯡꯊꯣꯟꯕꯝ ꯃꯩꯄꯥꯛꯁꯅꯥꯒꯤ ꯁꯩꯔꯦꯡ ꯃꯄꯨꯅꯤ ꯍꯥꯏꯅ ꯃꯤꯡꯊꯣꯜꯂꯕ ꯁꯩꯔꯦꯡ ꯑꯁꯦ ꯍꯧꯖꯤꯛ ꯇꯥꯃꯤꯟꯅꯔꯁꯤ꯫ ꯅꯣꯡꯊꯣꯟꯕꯝ ꯃꯩꯄꯥꯛꯁꯅꯥꯒꯤ ꯃꯁꯥꯃꯛꯀꯤ ꯈꯣꯟꯊꯣꯛꯇ ꯃꯄꯨꯅꯤ ꯍꯥꯏꯅ ꯃꯤꯡꯊꯣꯜꯂꯕ ꯁꯩꯔꯦꯡ ꯑꯁꯦ꯫ ꯑꯩꯒꯤ ꯁꯩꯔꯦꯡꯒꯤ ꯃꯃꯤꯡ ꯃꯄꯨꯅꯤ꯫ ꯃꯄꯨꯅꯤ ꯑꯩꯗꯤ ꯇꯦꯡꯕꯥꯟꯕꯒꯤ, ꯁꯤꯗꯕ ꯍꯥꯏꯅ ꯁꯣꯜꯂꯤꯕ, ꯑꯄꯣꯛꯄ ꯍꯥꯏꯅ ꯀꯧꯕꯅꯦ꯫ ꯁꯅꯥꯃꯍꯤ ꯍꯥꯏꯕꯁꯨ ꯑꯩꯅꯤ, ꯂꯩꯃꯔꯦꯟ ꯀꯧꯕꯤꯁꯨ ꯑꯩꯍꯥꯛꯅꯤ, ꯄꯥꯈꯪꯕ ꯍꯥꯏꯔꯤꯕꯁꯨ ꯑꯩꯅꯤ꯫ ꯆꯤꯡ ꯂꯣꯛ ꯇꯝꯄꯥꯛ ꯑꯩꯅ ꯁꯦꯝꯕ ꯉꯥꯛꯇꯅꯤ꯫ ꯃꯄꯨꯅꯤ ꯑꯩꯗꯤ ꯇꯦꯡꯕꯥꯟꯕꯒꯤ꯫ ꯅꯨꯃꯤꯠ ꯊꯥ ꯊꯋꯥꯟꯃꯤꯆꯥꯛ ꯑꯃꯝ ꯑꯉꯥꯟ ꯈꯥꯏꯔꯤꯕ, ꯅꯣꯡꯂꯩ ꯅꯨꯡꯁꯤꯠ ꯑꯈꯥꯛ ꯑꯔꯥꯎ, ꯀꯨꯝꯒꯤ ꯈꯣꯡꯂꯩ ꯂꯥꯛꯂꯤꯕ, ꯃꯍꯧꯁꯥ ꯂꯥꯏꯔꯦꯝꯕꯤꯅꯤ ꯍꯥꯏꯔꯤꯕ ꯃꯄꯨ ꯑꯩꯉꯣꯟꯗꯒꯤ ꯑꯣꯏꯕꯅꯦ꯫ ꯃꯄꯨꯅꯤ ꯑꯩꯗꯤ ꯇꯦꯡꯕꯥꯟꯕꯒꯤ꯫ ꯎꯄꯥꯜ ꯋꯥꯄꯥꯜ, ꯎꯔꯤ ꯋꯥꯔꯤ, ꯅꯥꯄꯤ ꯁꯤꯡꯕꯤ, ꯁꯥ ꯁꯟ, ꯊꯋꯥꯏ ꯄꯥꯟꯕ, ꯂꯦꯡꯂꯤ ꯄꯥꯜꯂꯤꯕ, ꯑꯆꯠ ꯆꯠꯇ ꯈꯤꯕꯤꯛꯄꯨ ꯑꯩꯉꯣꯟꯗꯒꯤ ꯄꯣꯛꯄꯅꯦ, ꯑꯩꯉꯣꯟꯗꯒꯤ ꯑꯣꯏꯕꯅꯦ, ꯑꯩꯉꯣꯟꯗꯒꯤ ꯁꯥꯠꯄꯅꯦ꯫ ꯃꯄꯨꯅꯤ ꯑꯩꯗꯤ ꯇꯦꯡꯕꯥꯟꯕꯒꯤ꯫ ꯊꯋꯥꯏ ꯄꯥꯟꯕ ꯀꯌꯥꯒꯤ ꯃꯅꯨꯡꯗꯒꯤ ꯑꯊꯣꯏꯕ ꯂꯧꯁꯤꯡ ꯍꯥꯞꯇꯨꯅ ꯑꯩꯒꯤ ꯃꯤꯕꯨ ꯌꯦꯡꯂꯒ ꯁꯦꯝꯈꯤꯕ, ꯍꯦ ꯃꯤꯑꯣꯏꯕ, ꯀꯔꯤꯒꯤ ꯑꯗꯨꯛ ꯄꯪꯕꯅꯣ? ꯀꯔꯤꯒꯤ ꯂꯥꯏꯁꯪ ꯊꯤꯔꯤ? ꯑꯁꯦꯡꯕ ꯂꯥꯏꯗꯤ ꯅꯁꯥꯗ ꯌꯥꯎꯕꯅꯦ꯫ ꯄꯨꯝꯅꯃꯛꯀꯤ ꯃꯔꯨꯗꯤ ꯑꯩꯅꯦ꯫ ꯁꯤꯔꯤꯕ ꯆꯪꯉꯤꯕ ꯏꯈꯨꯠꯇꯅꯤ꯫ ꯊꯋꯥꯏ ꯌꯥꯏꯕꯤꯔꯦꯟ ꯁꯤꯗꯕ ꯃꯄꯨꯅꯤ ꯑꯩꯗꯤ ꯇꯦꯡꯕꯥꯟꯕꯒꯤ꯫ ꯂꯣꯏꯖꯔꯦ꯫ ꯄꯥꯡꯊꯣꯛꯇꯨꯅ ꯂꯥꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 98ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯦ꯫ ꯑꯁꯥꯝꯒꯤ ꯒꯨꯋꯥꯍꯥꯇꯤ ꯂꯝꯗꯝꯗ ꯂꯩꯕꯤꯔꯤꯕ ꯑꯣꯖꯥ ꯅꯤꯈꯤꯜ ꯎꯁꯝꯒꯤ ꯁꯩꯔꯦꯡ ꯀꯣꯔꯣꯅꯥ ꯇꯥꯏꯅꯕ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯦ ꯏꯪꯔꯥꯖꯤ ꯆꯍꯤꯔꯣꯜ 2020ꯒꯤ ꯑꯥꯒꯁ ꯊꯥꯒꯤ ꯅꯣꯡꯁꯤꯡ 31ꯗ APM Assam ꯍꯣꯖꯥꯏꯅ ꯐꯣꯡꯗꯣꯛꯈꯤꯕ ꯂꯣꯟ ꯃꯉꯥꯒꯤ ꯑꯣꯏꯕ ꯈꯣꯝꯖꯤꯟꯕ ꯁꯩꯔꯦꯡ ꯂꯥꯏꯔꯤꯛ ꯀꯣꯚꯤꯗ-19 ꯂꯥꯏꯔꯤꯛ ꯑꯗꯨꯗ ꯐꯣꯡꯗꯣꯛꯈ꯭ꯔꯕ ꯁꯩꯔꯦꯡ ꯑꯃꯅꯤ꯫ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕ ꯕꯤꯁꯅꯨꯂꯥꯠꯄꯝ ꯏꯕꯨꯡꯉꯣꯆꯧ ꯁꯔꯃ꯫ APM ꯂꯥꯏꯔꯦꯝꯕꯤ ꯆꯦꯅꯦꯜ ꯑꯁꯤꯕꯨ ꯇꯥꯕꯤꯔꯤꯕ ꯈꯨꯗꯤꯡꯃꯛꯄꯨ ꯕꯤꯁꯅꯨꯂꯥꯠꯄꯝ ꯏꯕꯨꯡꯉꯣꯆꯧ ꯁꯔꯃꯅ ꯏꯀꯣꯛ ꯅꯣꯟꯅ ꯈꯨꯔꯨꯝꯖꯔꯤ꯫ ꯉꯁꯤ ꯑꯩꯅ ꯄꯥꯊꯣꯛꯇꯨꯅ ꯇꯥꯍꯟꯒꯗꯧꯕ ꯁꯩꯔꯦꯡꯒꯤ ꯃꯤꯡ ꯅꯤꯈꯤꯜ ꯎꯁꯝꯒꯤ ꯃꯌꯦꯛꯇ ꯀꯣꯔꯣꯅꯥ ꯇꯥꯏꯅꯕ꯫ ꯀꯣꯔꯣꯅꯥ ꯇꯥꯏꯅꯕ꯫ ꯆꯠꯂꯣ ꯀꯣꯔꯣꯅꯥ, ꯆꯠꯂꯣꯀꯣ, ꯅꯍꯟꯐꯝꯗ ꯍꯟꯈ꯭ꯔꯣ, ꯅꯇꯦꯐꯝꯗ ꯇꯦꯛꯈ꯭ꯔꯣ, ꯃꯥꯏ ꯄꯥꯛꯂꯦ ꯅꯪꯗꯤ ꯌꯥꯊꯪ ꯉꯥꯛꯄꯗ ꯃꯄꯨꯒꯤ꯫ ꯄꯣꯛꯄ ꯁꯤꯕꯒꯤ ꯂꯥꯡꯑꯣꯟꯅꯤ ꯅꯨꯡꯁꯤꯕ ꯃꯤꯑꯣꯏ ꯃꯄꯣꯛꯁꯤ, ꯄꯊꯥꯞ ꯄꯔꯤꯡ ꯀꯥꯏꯗꯅ ꯄꯊꯥꯡ ꯄꯨꯊꯥꯡ ꯅꯥꯏꯖꯕ, ꯆꯥꯔꯣꯟ ꯁꯨꯔꯣꯟ ꯇꯝꯖꯕ ꯃꯄꯨꯅ ꯄꯤꯕꯤꯕ ꯁꯤꯟꯊꯥꯅꯤ꯫ ꯋꯥꯏꯊꯨꯡꯂꯕ ꯃꯍꯤꯛꯅꯤ ꯅꯪ, ꯅꯁꯥꯒꯤ ꯀꯔꯤꯁꯨ ꯂꯩꯖꯗꯕ, ꯊꯝꯅꯥ ꯊꯛꯀꯤ ꯀꯣꯡꯒꯣꯜꯒꯨꯝ ꯅꯨꯡꯁꯥ ꯃꯉꯥꯜꯅ ꯌꯩꯕꯒ ꯆꯤꯛꯃꯥꯡ ꯆꯤꯛꯃꯥꯡ ꯃꯥꯡꯈꯤꯒꯗꯕ꯫ ꯑꯗꯨꯕꯨꯅꯦ ꯀꯣꯔꯣꯅꯥ, ꯃꯌꯥꯏ ꯆꯥꯎꯕꯤ ꯃꯍꯤꯛꯑꯣ, ꯅꯪꯅ ꯍꯦꯛ ꯊꯨꯡꯂꯕꯗꯩ ꯁꯤꯃꯗꯤ ꯇꯝꯕꯤꯔꯦ ꯇꯥꯏꯕꯪꯗ, ꯑꯊꯣꯏꯕ ꯂꯥꯏꯅꯤꯡꯗꯤ ꯃꯤꯅꯨꯡꯁꯤꯅꯤ, ꯊꯧꯗꯥꯡꯅ ꯃꯤꯇꯦꯡ ꯄꯥꯡꯕꯅꯤ꯫ ꯅꯪꯅ ꯁꯥꯐꯣꯡꯂꯛꯄꯗꯩ ꯃꯥꯂꯦꯝꯒꯤ ꯈꯣꯡꯆꯠ ꯂꯦꯞꯍꯟꯈ꯭ꯔꯦ, ꯑꯍꯤꯡ ꯅꯨꯡꯊꯤꯜ ꯅꯥꯏꯔꯨꯗ꯭ꯔꯕ, ꯁꯤꯒꯅꯤ ꯅꯥꯒꯅꯤ ꯀꯥꯎꯔꯨꯔꯕ, ꯃꯣꯡꯕ ꯃꯤꯀꯞ ꯊꯣꯛꯍꯜꯂꯦ꯫ ꯆꯠꯂꯣ ꯀꯣꯔꯣꯅꯥ ꯆꯠꯂꯣꯀꯣ, ꯋꯥꯁꯛ ꯄꯔꯩ ꯆꯟꯅꯔꯁꯤ꯫ ꯊꯧꯗꯨ ꯅꯨꯡꯅ ꯃꯌꯣꯟ ꯆꯣꯡꯗ꯭ꯔꯤꯉꯩ ꯇꯥꯏꯕꯪꯗ ꯑꯃꯨꯛ ꯂꯥꯛꯂꯅꯨ꯫ ꯃꯤꯌꯥꯝꯗ ꯍꯟꯅ ꯌꯦꯠꯂꯅꯨꯀꯣ꯫ ꯂꯣꯏꯖꯔꯦ꯫ ꯄꯥꯡꯊꯣꯛꯇꯨꯅ ꯂꯥꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 98ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯔꯤꯁꯨꯕ ꯁꯩꯔꯦꯡ ꯑꯣꯏꯅ ꯂꯧꯈꯠꯆꯔꯦ꯫ ꯏꯃꯥ ꯂꯩꯄꯥꯛ ꯃꯅꯤꯄꯨꯔꯗ ꯂꯩꯕꯤꯔꯤꯕꯤ ꯑꯣꯖꯥꯅꯤ ꯈꯦꯇ꯭ꯔꯤꯃꯌꯨꯝ ꯁꯨꯕꯣꯙꯅꯤꯒꯤ ꯁꯩꯔꯦꯡ ꯃꯉꯥꯜ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯦ ꯏꯪꯔꯥꯖꯤ ꯆꯍꯤꯔꯣꯜ 2012ꯒꯤ ꯑꯣꯛꯇꯣꯕꯔ ꯊꯥꯒꯤ ꯅꯣꯡꯁꯤꯡ 17, 18, 19ꯗ ꯍꯣꯖꯥꯏ ꯀꯩꯊꯦꯜ ꯑꯅꯧꯕꯗ ꯂꯩꯔꯤꯕ ꯏꯃꯥ ꯀꯩꯊꯦꯜ ꯂꯥꯏꯔꯦꯝꯕꯤ ꯂꯥꯏꯁꯪ ꯁꯪꯒꯥꯕ ꯊꯧꯔꯝꯗ ꯐꯣꯡꯗꯣꯛꯈꯤꯕ ꯅꯤꯡꯁꯤꯡ ꯆꯦꯐꯣꯡ ꯁꯣꯚꯦꯅꯥꯔꯗ ꯐꯣꯡꯗꯣꯛꯈ꯭ꯔꯕ ꯁꯩꯔꯦꯡ ꯑꯃꯅꯤ꯫ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯇꯥꯎꯔꯦꯝ ꯑꯣꯡꯕꯤ ꯅꯣꯡꯊꯣꯟꯕꯝ ꯅꯤꯉꯣꯜ ꯅꯣꯡꯃꯥꯏ ꯂꯩꯁꯅꯥ꯫ ꯃꯉꯥꯜ꯫ ꯈꯨꯏꯊꯕ ꯂꯩꯇ꯭ꯔꯕ ꯂꯩꯁꯦ ꯃꯟꯗꯤꯔ ꯃꯅꯨꯡꯗꯒꯤ ꯄꯨꯔꯛꯄ, ꯎꯅꯥꯗ ꯍꯥꯞꯇꯨꯅ ꯄꯨꯛꯅꯤꯡꯒꯤ ꯎꯍꯩꯁꯨ, ꯍꯔꯥꯎꯕꯒꯤ ꯄꯤꯔꯥꯡꯅ ꯀꯪꯕ ꯂꯩꯇ꯭ꯔꯕ, ꯏꯐꯨꯠꯀꯤ ꯏꯁꯤꯡ ꯑꯣꯏꯅ ꯄꯨꯔꯛꯂꯦ ꯅꯪꯒꯤꯗꯃꯛ, ꯄꯨꯔꯛꯂꯦ ꯅꯍꯥꯛꯀꯤꯗꯃꯛ꯫ ꯆꯍꯤ ꯑꯁꯨꯛ ꯀꯨꯏꯕꯁꯦ ꯊꯤꯗꯨꯅꯇ ꯂꯥꯛꯈꯤꯕꯅꯤ, ꯆꯣꯛꯊꯕ ꯂꯩꯇꯅ ꯑꯋꯥꯕ ꯀꯥꯎꯗꯨꯅ꯫ ꯑꯗꯨꯕꯨ ꯉꯁꯤꯗꯤ ꯆꯠꯇ꯭ꯔꯦ ꯑꯩꯍꯥꯛ ꯃꯟꯗꯤꯔꯒꯤ ꯋꯥꯡꯃ ꯂꯥꯟꯅ, ꯊꯤꯔꯨꯗ꯭ꯔꯦ ꯅꯍꯥꯛꯄꯨ ꯑꯔꯥꯞꯄ ꯃꯐꯝꯗ꯫ ꯂꯩꯔꯦ ꯅꯪꯗꯤ ꯊꯃꯣꯏꯒꯤ ꯃꯤꯠꯃꯥꯡꯗ, ꯎꯖꯕ ꯐꯪꯕꯗ ꯅꯍꯥꯛꯀꯤ ꯁꯛꯇꯝꯕꯨ꯫ ꯃꯈꯣꯜ ꯊꯣꯛꯅ ꯌꯩꯔꯛꯂꯦ ꯀꯥꯡꯁꯤ, ꯊꯧꯗꯥꯔꯨꯕ ꯅꯥꯏꯗꯅ ꯊꯃꯣꯏꯗ꯫ ꯑꯣꯏꯔꯦ ꯍꯛꯆꯥꯡꯁꯤꯅ ꯊꯥꯎꯃꯩ, ꯄꯨꯛꯅꯤꯡꯅ ꯊꯥꯎ ꯑꯣꯏꯔꯒ ꯆꯥꯛꯂꯦ ꯏꯔꯩꯁꯦ ꯗꯣꯁꯤ ꯑꯣꯏꯅ꯫ ꯆꯔꯥꯡꯅꯕ ꯄꯨꯝꯕ ꯃꯥꯡꯈ꯭ꯔꯦ, ꯅꯥꯄꯜꯒꯤ ꯊꯧꯔꯤꯁꯨ ꯇꯠꯈ꯭ꯔꯦ, ꯃꯤꯍꯧꯕꯒꯤ ꯎꯄꯥꯜꯁꯨ ꯇꯦꯛꯈ꯭ꯔꯦ, ꯆꯠꯈ꯭ꯔꯦ ꯂꯣꯏꯅ ꯊꯃꯣꯏꯗꯒꯤ ꯂꯥꯞꯅ꯫ ꯑꯣꯏꯔꯦ ꯍꯛꯆꯥꯡꯁꯦ ꯂꯪꯐꯥꯡꯅꯔꯕ, ꯁꯃꯨꯗ꯭ꯔꯒꯤ ꯂꯥꯏꯠ ꯍꯥꯎꯁ꯫ ꯆꯤꯡꯁꯤꯜꯂꯦ ꯑꯩꯍꯥꯛꯄꯨ ꯌꯣꯠꯆꯥꯕꯤꯒꯨꯝ, ꯀꯣꯠꯂꯤꯡ ꯀꯥꯗ꯭ꯔꯕ ꯌꯣꯠ ꯑꯣꯏꯅ꯫ ꯂꯣꯏꯖꯔꯦ꯫ ꯄꯥꯡꯊꯣꯛꯇꯨꯅ ꯂꯥꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 98ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯉꯥꯁꯨꯕ ꯁꯩꯔꯦꯡ ꯑꯣꯏꯅ ꯂꯧꯈꯠꯆꯔꯦ꯫ ꯑꯁꯥꯝ ꯌꯨꯅꯤꯚꯔꯁꯤꯇꯤ ꯁꯤꯜꯆꯔꯒꯤ PhD research scholar ꯈꯪꯖ꯭ꯔꯥꯛꯄꯝ ꯀ꯭ꯔꯤꯁꯅꯃꯣꯍꯟꯒꯤ ꯁꯩꯔꯦꯡ ꯋꯥꯍꯩ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯦ ꯏꯪꯔꯥꯖꯤ ꯆꯍꯤꯔꯣꯜ 2024ꯒꯤ ꯐꯦꯕ꯭ꯔꯨꯋꯥꯔꯤ ꯊꯥꯒꯤ ꯅꯣꯡꯁꯤꯡ 8ꯗ All Assam Manipuri Students Union, AAMSU Central Committee ꯑꯁꯥꯝꯒꯤ 46 ꯐꯥꯎꯟꯗꯦꯁꯟ ꯗꯦ ꯁꯦꯂꯦꯕ꯭ꯔꯦꯁꯟ 2024ꯗ ꯐꯣꯡꯗꯣꯛꯈꯤꯕ ꯁꯣꯚꯦꯅꯥꯔ ꯅꯤꯡꯇꯝꯕ ꯚꯣꯂ꯭ꯌꯨꯝ 2 2024ꯗ ꯐꯣꯡꯗꯣꯛꯈ꯭ꯔꯕ ꯁꯩꯔꯦꯡ ꯑꯃꯅꯤ꯫ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯟꯕꯝ ꯀꯃꯜ ꯏꯁꯥꯃꯛ꯫ ꯄꯥꯊꯣꯛꯇꯨꯅ ꯇꯥꯍꯟꯖꯔꯤ ꯈꯟꯖ꯭ꯔꯥꯛꯄꯝ ꯀ꯭ꯔꯤꯁꯅꯃꯣꯍꯟꯒꯤ ꯁꯩꯔꯦꯡ ꯋꯥꯍꯩ꯫ ꯋꯥꯍꯩ꯫ ꯅꯪꯃꯨꯛ ꯀꯥꯟꯅꯕ, ꯁꯛꯇꯤ ꯂꯩꯕ, ꯊꯧꯅꯥ ꯂꯩꯕ, ꯊꯣꯠ ꯅꯧꯕ ꯂꯩꯔꯝꯈꯤꯒꯗ꯭ꯔꯥ? ꯅꯪꯒꯤ ꯋꯥꯍꯩ ꯑꯃꯅ ꯌꯦꯅꯤꯡ ꯍꯨꯜꯂꯤ, ꯅꯪꯒꯤ ꯋꯥꯍꯩ ꯑꯃꯅ ꯂꯩꯈꯥ ꯇꯥꯔꯤ꯫ ꯋꯥꯍꯩ, ꯅꯪꯇꯕꯨ ꯄꯨꯖꯥ ꯇꯧꯅꯤꯡꯂꯛꯂꯤ꯫ ꯇꯠꯈ꯭ꯔꯕ, ꯋꯥꯡꯅ ꯄꯥꯏꯈ꯭ꯔꯕ ꯇꯦꯂꯦꯡꯒꯥ ꯀꯌꯥꯒꯤ ꯄꯨꯟꯁꯤ ꯑꯃꯗꯤ ꯅꯤꯡꯕ ꯀꯥꯏꯔꯕ ꯊꯃꯣꯏ ꯀꯌꯥꯒꯤ ꯆꯩꯅꯥꯈꯣꯜ, ꯑꯅꯧꯕ ꯑꯥꯁꯥ ꯀꯌꯥ ꯄꯨꯗꯨꯅ ꯂꯥꯟꯉꯝ ꯐꯤꯔꯥꯜ ꯄꯥꯏꯗꯨꯅ ꯆꯪꯁꯤꯜꯂꯤꯕ ꯅꯍꯥ ꯀꯌꯥ ꯉꯥꯏꯔꯤ ꯉꯁꯤꯁꯨ ꯅꯪꯒꯤ ꯋꯥꯍꯩ ꯑꯃꯇꯪ꯫ ꯂꯣꯏꯖꯔꯦ꯫